ꯑꯩꯒꯤ ꯃꯤꯡ ꯃꯥꯔꯖꯤꯌꯥ ꯀꯧꯋꯦ ꯑꯩꯁꯦ ꯈꯦꯇ꯭ꯔꯤ ꯕꯦꯡꯒꯨꯟ ꯑꯋꯥꯡ ꯂꯩꯀꯥꯏꯗꯒꯤꯅꯤ ꯀ꯭ꯂꯥꯁ ꯅꯁꯔꯤ ꯄ꯭ꯔꯤ ꯅꯁꯔꯤꯗꯤ ꯕꯥꯜꯃꯤꯀꯥꯁꯇ ꯇꯧꯔꯦ ꯑꯗꯨꯒ ꯀ꯭ꯂꯥꯁ KG ꯗꯒꯤ 4 ꯐꯥꯎꯅ ꯑꯦꯔꯤꯀꯥ ꯇꯝꯃꯦ ꯑꯗꯨꯒ 5 ꯗꯒꯤ 10 ꯐꯥꯎꯅ ꯄ꯭ꯔꯤꯟꯁꯇꯣꯟ ꯇꯝꯃꯦ 11 12ꯅ ꯍꯥꯔꯕꯔꯠꯇ ꯇꯝꯃꯦ ꯑꯩꯗꯣ ꯀ꯭ꯂꯥꯁ 3 ꯑꯗꯨꯋꯥꯏ ꯀꯥꯔꯛꯄ ꯀꯥꯟꯗ ꯑꯩꯈꯣꯏ ꯄꯄꯥꯗꯣ BP ꯁ꯭ꯇꯣꯛ ꯇꯧꯋꯦ ꯑꯗꯨꯀꯥꯟꯗ ꯑꯩꯒꯤ ꯐꯥꯏꯅꯥꯟꯁꯤꯌꯦꯜ ꯄ꯭ꯔꯣꯕ꯭ꯂꯦꯝ ꯑꯣꯏꯗꯅ ꯑꯦꯔꯤꯀꯥꯗꯗꯤ ꯂꯥꯏꯔꯤꯛꯇꯣ ꯃꯈꯥ ꯀꯟꯇꯤꯅ꯭ꯌꯨ ꯇꯧ ꯉꯝꯗ꯭ꯔꯦ ꯑꯗꯨꯅ ꯐꯥꯏꯅꯥꯟꯁꯤꯌꯦꯜꯒ ꯈꯔ ꯆꯥꯟꯅꯕ ꯄ꯭ꯔꯤꯟꯁꯇꯣꯟꯗ ꯑꯗꯨꯝ ꯇꯝꯃꯦ ꯅꯛꯁꯨ ꯅꯛꯑꯦꯅ ꯑꯗꯨ ꯃꯇꯥꯡꯗ ꯈꯛꯇꯪ ꯂꯥꯛꯑꯦ ꯑꯇꯩꯗꯤ ꯃꯃꯥ ꯄꯄꯥꯅ ꯀꯩꯝ ꯋꯥꯠꯍꯟꯗꯦ ꯑꯗꯨꯒ ꯑꯩꯈꯣꯏ ꯃꯃꯣꯁꯤꯡꯅꯁꯨ ꯑꯗꯨꯝ ꯃꯇꯦꯡ ꯄꯥꯡꯕꯤꯔꯛꯑꯦ ꯑꯍꯥꯟꯕꯗꯗꯤ ꯑꯩꯗꯣ ꯔꯦꯡ ꯌꯥꯎꯅꯤ ꯀꯥꯏꯅ ꯀꯩꯁꯨ ꯑꯦꯛꯁꯄꯦꯛ ꯇꯧꯔꯨꯗꯦ ꯅꯣꯔꯃꯦꯜ ꯁ꯭ꯇꯨꯗꯦꯟ ꯑꯃꯅꯤꯅ ꯑꯗꯨꯝ ꯈꯜꯂꯒ ꯑꯩꯗꯣ ꯑꯗꯨꯝ ꯍꯣꯠꯅꯈꯤ ꯌꯨꯇ꯭ꯌꯨꯕꯇ ꯂꯦꯛꯆꯔ ꯃꯌꯥꯝ ꯂꯩꯕ ꯑꯗꯨꯝꯕꯁꯨ ꯈꯔ ꯑꯗꯨꯝ ꯌꯦꯡꯉꯦ ꯑꯗꯨꯒ ꯁ꯭ꯀꯨꯜꯗ ꯇꯥꯛꯂꯛꯄꯁꯤꯡꯗꯣ ꯑꯗꯨꯝ ꯌꯨꯝꯗ ꯍꯜꯂꯒ ꯁꯦꯜꯐ ꯁ꯭ꯇꯗꯤ ꯈꯔ ꯇꯧꯋꯦ ꯑꯗꯨꯒ ꯇ꯭ꯌꯨꯁꯟꯁꯨ ꯈꯔ ꯆꯠꯂꯦ ꯑꯗꯨꯗꯒꯤ ꯑꯗꯨꯝ ꯍꯣꯠꯅꯩ ꯑꯩꯒꯤ ꯀ꯭ꯔꯦꯗꯤꯠꯁꯦ ꯑꯩꯈꯣꯏ ꯃꯃꯥ ꯄꯄꯥ ꯑꯗꯨꯒ ꯑꯩꯕꯨ ꯇꯥꯛꯄꯤꯔꯛꯈꯤꯕ ꯑꯣꯖꯥꯁꯤꯡ ꯑꯗꯨꯒ ꯃꯔꯨꯞ ꯃꯄꯥꯡ ꯑꯗꯨꯒ ꯑꯩꯒꯤ ꯔꯤꯂꯦꯇꯤꯚꯁ ꯃꯈꯩ ꯑꯩꯒꯤ ꯕꯤꯒꯦꯁ ꯁꯞꯄꯣꯔꯠ ꯇꯧꯕꯤꯔꯛꯈꯤꯕ ꯑꯩꯈꯣꯏ ꯃꯃꯨ ꯀꯀꯥ ꯆꯤꯆꯦꯁꯤꯡ ꯃꯈꯣꯏꯗꯁꯨ ꯂꯣꯏ ꯄꯤꯅꯤꯡꯉꯦ ꯑꯩꯁꯦ ꯃꯦꯗꯤꯀꯦꯜꯒꯤ ꯂꯥꯏꯟꯗ ꯆꯪꯅꯤꯡꯉꯦ ꯃꯦꯗꯤꯀꯦꯜ ꯇꯧꯒꯦꯅ ꯈꯜꯂꯤ somehow related to my father ꯄꯄꯥꯒ ꯅꯥꯈꯤꯕ ꯑꯗꯨꯀꯥꯟꯗꯒꯤ ꯑꯗꯨꯒ ꯑꯩꯒꯤ ꯕꯦꯁ ꯐ꯭ꯔꯦꯟ ꯑꯃꯁꯨ ꯅꯥꯕꯗꯒꯤ ꯃꯔꯝꯗ ꯂꯩꯈꯤꯗꯦ ꯕꯤꯒꯦꯁ ꯏꯟꯁꯄꯤꯔꯦꯁꯟ ꯑꯗꯨꯗꯒꯤ ꯊꯥ 5ꯃꯨꯛ ꯂꯥꯏꯛ ꯐꯖꯅ ꯇꯝꯕ ꯐꯪꯍꯧꯗ꯭ꯔꯦ ꯑꯗꯨ ꯇꯝꯍꯧꯗꯕꯗꯣ ꯌꯥꯝ ꯃꯥꯡꯖꯩ ꯑꯩꯈꯣꯏ ꯁꯥꯇ꯭ꯔ ꯑꯣꯏꯕ ꯑꯩꯈꯣꯏꯗꯗꯤ ꯂꯥꯟ ꯃꯅꯨꯡꯗ ꯂꯥꯏꯔꯤꯛ ꯄꯥꯕꯗꯣ ꯁ꯭ꯀꯨꯜ ꯀꯥꯗꯕꯅꯤꯅ ꯌꯥꯝꯗꯤ ꯅꯨꯡꯉꯥꯏꯕ ꯍꯥꯏꯕꯗꯨꯗꯤ ꯑꯣꯏꯈꯤꯗ꯭ꯔꯦ ꯑꯗꯨ ꯁꯦꯜꯐ ꯁ꯭ꯇꯗꯤ ꯑꯗꯨꯝ ꯀꯟꯇꯤꯅ꯭ꯌꯨ ꯇꯧꯕꯗꯒꯤ ꯁꯦꯜꯐ ꯀꯟꯁꯤꯁꯇꯦꯟꯁꯤ ꯂꯩꯕꯗ ꯈꯤꯇꯪꯗꯤ ꯑꯗꯨꯝ ꯄꯥꯊꯣꯛ ꯄꯥꯁꯤꯟ ꯇꯧꯔꯒ ꯑꯗꯨꯝ ꯍꯣꯠꯅꯖꯈ꯭ꯔꯦ ꯂꯥꯟ ꯃꯅꯨꯡꯗꯨꯗ ꯑꯣꯟꯂꯥꯏꯟ ꯀ꯭ꯂꯥꯁꯁꯨ ꯇꯧꯕ ꯌꯥꯈꯤꯗ꯭ꯔꯦ ꯅꯦꯠꯁꯨ ꯃꯨꯠꯊꯠꯄꯤꯗꯅ ꯑꯗꯨ ꯈꯔ ꯅꯨꯡꯉꯥꯏꯇꯦ ꯑꯇꯩꯗꯤ ꯀꯩꯁꯨ ꯑꯋꯥꯕ ꯊꯦꯡꯅꯕ ꯂꯩꯇꯦ ꯑꯗꯨ ꯐꯥꯏꯅꯥꯟꯁꯤꯌꯦꯜ ꯄ꯭ꯔꯣꯕ꯭ꯂꯦꯝ ꯈꯔꯕꯨꯗꯤ ꯂꯩꯈꯤ ꯑꯩꯅ ꯅꯣꯡꯃ ꯇ꯭ꯌꯨꯁꯟ ꯐꯤꯖꯤꯛꯁꯀꯤ ꯇ꯭ꯌꯨꯁꯟ ꯆꯠꯄ ꯀꯥꯟꯗ ꯒꯥꯔꯤꯒ ꯆꯠꯂꯦ ꯑꯦꯛꯇꯤꯚꯥ ꯑꯃꯒ ꯑꯗꯨꯗ ꯑꯦꯛꯇꯤꯚꯥꯗꯨꯁꯨ ꯃꯤꯒꯤ ꯋꯥꯏꯔꯒ ꯄꯨꯔꯛꯄ ꯒꯥꯔꯤꯗꯣ ꯑꯩꯅ ꯇ꯭ꯌꯨꯁꯟ ꯇꯧꯔꯤꯀꯥꯟꯗ ꯃꯤꯗꯣ ꯍꯨꯔꯥꯟꯈ꯭ꯔꯦ ꯂꯥꯎꯅꯔꯦ ꯃꯃꯥꯈꯣꯏꯁꯨ ꯃꯅꯨꯡꯗ ꯂꯣꯏ ꯐꯝꯃꯤꯀꯥꯟꯗ ꯑꯗꯨ ꯀꯣꯟꯅ ꯊꯣꯛꯑ ꯌꯦꯡꯀꯥꯟꯗ ꯑꯩꯈꯣꯏ ꯑꯦꯛꯇꯤꯚꯥꯗꯣ ꯑꯣꯏꯔꯝꯃꯦ ꯑꯗꯨꯗꯒꯤ ꯃꯃꯥꯒ ꯏꯕꯥꯅꯤꯗꯣ ꯋꯥꯅ ꯑꯥꯗꯒꯤ ꯈꯣꯡꯅ ꯍꯜꯂꯛꯑꯦ ꯑꯁ ꯋꯥꯕꯖꯥꯠꯅꯤ ꯑꯗꯨꯒꯤꯗꯣ ꯑꯗꯨꯝ ꯃꯣꯏꯗꯣ ꯑꯟꯗꯔꯁꯇꯦꯟꯗꯤ ꯈꯔꯕꯨꯗꯤ ꯇꯧꯃꯤꯟꯅꯩ ꯑꯗꯣ ꯏꯀꯥꯏꯕꯗꯤ ꯌꯥꯝ ꯅꯪꯉꯦ ꯑꯗꯨꯝꯕ ꯇꯧꯕꯗꯣ ꯊꯥꯗꯣꯛꯄꯤꯌꯣ ꯃꯤꯒꯤꯁꯨ ꯋꯥꯔꯒ ꯂꯧꯖꯔꯛꯄꯅꯤꯗꯣ ꯈꯟꯕꯤꯌꯨ ꯃꯣꯏꯗꯣ ꯑꯩꯅ ꯄꯤꯅꯤꯡꯕ ꯃꯦꯁꯦꯖꯇꯤ ꯍꯧꯒꯠꯂꯛꯂꯤꯕ ꯅꯍꯥꯔꯣꯜꯁꯤꯡꯅ ꯃꯁꯥꯗ ꯊꯥꯖꯕ ꯊꯝꯕ ꯑꯗꯨꯒ ꯍꯣꯠꯅꯕ ꯂꯦꯞꯇꯕ ꯑꯗꯨꯒ ꯃꯄꯨ ꯃꯥꯕꯨꯁꯨ ꯀꯥꯎꯊꯣꯛꯇꯕ ꯁꯤ ꯃꯦꯁꯦꯖꯁꯦ ꯄꯤꯅꯤꯡꯉꯤ ꯅꯨꯡꯉꯥꯏꯕ ꯐꯥꯎꯏ ꯑꯩꯈꯣꯏꯁꯨ ꯃꯥꯅ ꯑꯄꯥꯝꯕꯁꯤꯗ ꯑꯗꯨꯝ ꯈꯜꯂꯒ ꯍꯣꯠꯅꯍꯜꯂꯒ ꯂꯥꯛꯑꯦ ꯉꯁꯤꯐꯥꯎ ꯑꯗꯨꯒ ꯃꯇꯨꯡꯁꯨ ꯑꯗꯨꯝ ꯍꯣꯠꯅꯍꯟꯒꯦꯅ ꯈꯜꯂꯤ ꯏꯆꯥꯅꯨꯄꯤꯅ ꯔꯦꯡ ꯆꯠꯂꯛꯄꯁꯤ ꯑꯩ ꯋꯥꯈꯜꯗꯕꯨꯗꯤ ꯅꯨꯡꯉꯥꯏ ꯑꯗꯨꯕꯨ ꯍꯦꯟꯅꯗꯤ ꯑꯃ ꯍꯦꯟꯅ ꯅꯨꯡꯉꯥꯏꯕꯕꯨꯗꯤ ꯑꯩꯅ ꯇꯥꯍꯟꯅꯤꯡꯕ ꯄꯣꯖꯤꯁꯟꯗꯣ ꯑꯗꯨ ꯇꯥꯍꯟꯅꯤꯡꯕꯅꯤ ꯑꯗꯨꯕꯨ ꯁꯤ 20ꯗ ꯆꯠꯂꯛꯄꯁꯤ ꯑꯗꯨꯝ ꯅꯨꯡꯉꯥꯏꯕ ꯐꯥꯎꯋꯦ ꯐꯥꯏꯅꯥꯟꯁꯤꯌꯦꯜꯁꯤ ꯃꯉꯣꯟꯗꯗꯤ ꯁꯨꯈꯪ ꯈꯪꯍꯟꯗꯦ ꯑꯩꯈꯣꯏꯗꯗꯤ ꯐꯥꯏꯅꯥꯟꯁꯤꯌꯦꯜꯁꯤ ꯈꯔ ꯋꯥꯔꯦ ꯃꯄꯥ ꯅꯥꯔꯨꯕꯗꯒꯤ ꯑꯩꯅ ꯁꯨꯈꯪ ꯈꯪꯍꯟꯗꯦ ꯃꯉꯣꯟꯗꯗꯤ ꯑꯩꯒꯤ ꯉꯝꯅꯉꯥꯏ ꯑꯗꯨꯝ ꯍꯣꯠꯅꯩ ꯃꯈꯥ ꯇꯥꯕꯗ ꯃꯥꯒꯤ ꯑꯄꯥꯝꯕꯁꯦ ꯑꯩꯈꯣꯏꯁꯨ ꯑꯄꯥꯝꯕꯅꯤ ꯃꯥꯅ ꯃꯦꯗꯤꯀꯦꯜ ꯂꯥꯏꯟꯗ ꯆꯠꯅꯤꯡꯉꯦ ꯍꯥꯏꯔꯤꯁꯦ ꯑꯩꯅ ꯑꯗꯨꯝ ꯁꯞꯄꯣꯔꯠ ꯇꯧꯏ ꯃꯥꯒꯤ ꯁꯤꯁꯤꯗ ꯑꯩꯅ ꯉꯝꯃꯤꯕ ꯃꯈꯩ ꯃꯥꯒꯤ ꯑꯄꯥꯝꯕꯁꯤꯗ ꯆꯠꯍꯟꯒꯅꯤ